ꯃꯌꯥꯝ, ꯑꯩꯁꯦ ꯂꯩꯖꯔꯤꯁꯤꯅ ꯂꯝꯂꯣꯡꯒꯤ ꯇ꯭ꯔꯥꯐꯤꯛ ꯄꯣꯏꯟꯠꯇꯨꯅꯤꯀꯣ, ꯂꯝꯂꯣꯡ ꯕꯖꯥꯔ ꯍꯥꯏꯇꯥꯔꯦꯅꯦꯀꯣ, ꯈꯨꯔꯥꯏ ꯂꯝꯂꯣꯡ ꯕꯖꯥꯔ ꯍꯥꯏꯇꯥꯔꯦꯅꯦꯀꯣ꯫ ꯁꯣꯝꯁꯤꯅ ꯎꯐ꯭ꯔꯨꯜ ꯂꯥꯏ ꯂꯩꯔꯦꯗꯅ, ꯁꯣꯝꯁꯤꯅ ꯂꯝꯂꯣꯡ ꯊꯣꯡ ꯂꯩꯔꯦ, ꯁꯣꯝꯁꯤꯅ ꯂꯥꯏꯋꯥꯡꯕ, ꯑꯗꯣ ꯁꯣꯝ ꯅꯥꯀꯟꯁꯤꯅ ꯇꯈꯦꯜ ꯆꯠꯈꯤꯕ ꯌꯥꯕ ꯂꯝꯕꯤꯗꯨꯅꯤꯀꯣ꯫ ꯂꯝꯂꯣꯡꯒꯤ ꯃꯔꯤ ꯐꯥꯡꯕꯗꯅꯦ ꯑꯩ ꯂꯩꯖꯔꯤꯁꯦ꯫ ꯗꯨꯀꯥꯟꯁꯦ ꯑꯇꯣꯞꯄ ꯗꯨꯀꯥꯟꯗꯤ ꯊꯣꯡ ꯂꯣꯏ ꯂꯣꯜꯂꯦ ꯍꯥꯏꯇꯥꯔꯦꯅꯦ꯫ ꯐꯥꯔꯃꯥꯁꯤ ꯈꯛꯇꯅꯦ ꯍꯧꯖꯤꯛ ꯊꯣꯡ ꯍꯥꯡꯉꯤꯁꯦ ꯃꯌꯥꯝ꯫ ꯕꯟꯁꯦ ꯃꯌꯥꯝ ꯄꯨꯟꯅꯕꯨꯗꯤ ꯁꯞꯄꯣꯔꯠ ꯇꯧꯃꯤꯟꯅꯔꯤꯀꯣ꯫ ꯍꯤꯟꯖꯥꯡ ꯅꯥꯄꯤ ꯌꯣꯟꯕ ꯑꯃ ꯑꯅꯤ ꯂꯩꯔꯤ, ꯑꯁꯤ ꯅꯠꯇꯅ ꯑꯇꯩꯗꯤ ꯑꯅꯝꯕꯅ ꯊꯣꯡ ꯂꯣꯏ ꯂꯣꯜꯂꯦ꯫ ꯑꯗꯨꯗꯨꯒ ꯒꯥꯔꯤ ꯆꯠꯄꯒꯤ ꯆꯥꯡꯁꯤꯗꯤ ꯃꯌꯥꯝ ꯑꯗꯨꯝ ꯆꯠꯂꯦ ꯍꯥꯏꯇꯥꯔꯦ꯫ ꯒꯥꯔꯤꯁꯦ 50% ꯃꯨꯛꯇꯤ ꯒꯥꯔꯤꯁꯦ ꯑꯗꯨꯝ ꯆꯠꯅꯔꯦ ꯍꯥꯏꯇꯥꯔꯦꯅꯦꯀꯣ꯫ ꯕꯟ ꯑꯣꯏꯔꯒꯁꯨ ꯆꯠꯇ ꯌꯥꯗꯕ, ꯇꯧꯗ ꯌꯥꯗꯕ ꯃꯁꯥꯒꯤꯀꯣ, ꯑꯣꯇꯣ ꯑꯃꯅꯤ ꯆꯦꯟꯗ ꯌꯥꯗꯕ, ꯉꯁꯥꯏꯒꯤ ꯄ꯭ꯔꯥꯏꯚꯦꯠ ꯚꯤꯍꯤꯀꯜꯅꯆꯤꯡꯕ ꯑꯗꯨꯝ ꯈꯔ ꯈꯔꯗꯤ ꯑꯗꯨꯝ ꯆꯠꯂꯤ ꯍꯥꯏꯇꯥꯔꯦ꯫ ꯁꯤꯅꯦ, ꯉꯁꯤꯁꯦ ꯂꯨꯍꯣꯡ ꯈꯣꯡꯗꯣꯡꯕꯁꯨ ꯌꯥꯝ ꯂꯩꯕꯅꯤꯅ ꯈꯔꯁꯨ ꯆꯠꯂꯦ꯫ ꯁꯤꯅ ꯍꯧꯖꯤꯛꯀꯤ ꯂꯝꯂꯣꯡꯒꯤ ꯑꯀꯣꯏꯕꯒꯤ ꯐꯤꯕꯝ꯫ ꯑꯗꯨꯒ ꯍꯧꯖꯤꯛ ꯆꯤꯡꯃꯩꯔꯣꯡ ꯕꯖꯥꯔ ꯔꯣꯝ ꯆꯠꯂꯨꯁꯦꯕꯀꯣ꯫ ꯑꯗꯣ ꯆꯤꯡꯃꯩꯔꯣꯡꯗꯁꯨ ꯊꯣꯡ ꯍꯥꯡꯕꯅꯆꯤꯡꯕ ꯍꯥꯡꯗꯕꯅꯆꯤꯡꯕ ꯑꯗꯨ ꯀꯩꯀꯩ ꯂꯩꯒꯗ꯭ꯔꯥ ꯃꯌꯥꯝ ꯑꯃ ꯌꯦꯡꯉꯨꯁꯦ ꯃꯌꯥꯝ꯫ ꯁꯤꯗꯁꯨ ꯂꯨꯍꯣꯡꯕ ꯑꯃꯁꯨ ꯂꯥꯛꯑꯦ꯫ ꯑꯗꯨꯝ ꯉꯁꯤꯁꯦ ꯂꯨꯍꯣꯡꯕꯁꯦ ꯌꯥꯝ ꯂꯩ ꯍꯥꯏꯇꯥꯔꯦꯅꯦꯀꯣ꯫ ꯁꯣꯝꯗꯁꯨ ꯌꯥꯝ ꯆꯠꯈꯤ, ꯁꯣꯝꯗꯁꯨ ꯑꯃꯨꯛ ꯂꯥꯛꯑꯦ꯫ ꯕꯣꯔꯁꯦ ꯌꯥꯝ ꯀꯛꯑꯦ, ꯊꯥꯏꯅꯒꯤ ꯒꯥꯔꯤ ꯑꯔꯤꯕꯅꯦ ꯕꯣꯔ ꯇꯣꯡꯈꯠꯂꯤꯁꯦ꯫ ꯁꯤ ꯇꯣꯡꯅꯗ꯭ꯔꯕꯅꯤꯀꯣ, ꯕꯣꯔ ꯇꯣꯡꯉꯤ ꯒꯥꯔꯤꯁꯦ ꯇꯣꯡꯕ ꯊꯤ ꯅꯨꯡꯉꯥꯏꯕꯅꯤꯀꯣ꯫ ꯑꯦꯝꯕꯥꯁꯦꯗꯔꯁꯦ꯫ ꯁꯤꯅꯦ ꯃꯌꯥꯝ, ꯍꯧꯖꯤꯛ ꯍꯧꯖꯤꯛꯀꯤ ꯂꯝꯂꯣꯡꯒꯤ ꯑꯣꯏꯔꯤꯕ ꯐꯤꯕꯝ꯫ ꯆꯤꯡꯃꯩꯔꯣꯡꯒꯤ ꯂꯤꯇꯜ ꯀ꯭ꯂꯤꯅꯤꯛ ꯃꯄꯥ ꯌꯧꯁꯜꯂꯛꯑꯦꯀꯣ꯫ ꯁꯤꯗ ꯍꯤꯟꯖꯥꯡ ꯅꯥꯄꯤꯕꯨꯗꯤ ꯈꯔ ꯌꯣꯜꯂꯦ, ꯌꯣꯟꯗ ꯌꯥꯗꯕꯅꯤꯅꯀꯣ꯫ ꯍꯤꯟꯖꯥꯡ ꯅꯥꯄꯤꯁꯤꯡ ꯈꯔ ꯌꯣꯜꯂꯤ, ꯑꯗꯨꯒ ꯃꯁꯥ ꯃꯁꯥꯒꯤ ꯗꯨꯀꯥꯟꯅ ꯂꯩꯕꯁꯤꯡꯕꯨꯗꯤ ꯊꯣꯡ ꯂꯣꯏ ꯂꯣꯜꯂꯦ ꯍꯥꯏꯇꯥꯔꯦ꯫ ꯗꯨꯀꯥꯟꯁꯤꯡ ꯊꯣꯡ ꯂꯣꯏ ꯂꯣꯜꯂꯦ, ꯑꯗꯨꯒ ꯑꯩꯈꯣꯏꯅ ꯐꯨꯠꯄꯥꯠꯇ ꯍꯤꯟꯖꯥꯡ ꯅꯥꯄꯤ ꯌꯣꯟꯕ ꯀꯩꯀꯩꯗꯨꯗꯤ ꯑꯗꯨꯝ ꯈꯖꯤꯛ ꯈꯖꯤꯛ ꯌꯣꯜꯂꯦꯀꯣ꯫ ꯑꯗꯨ ꯅꯣꯡꯃꯒꯤ ꯆꯪꯗꯕ ꯌꯥꯗ꯭ꯔꯕ ꯄꯣꯠꯂꯝꯁꯤꯡꯅꯤꯅ꯫ ꯂꯩꯖꯔꯦ꯫ ꯁꯤ ꯆꯤꯡꯃꯩꯔꯣꯡꯒꯤ ꯁꯤꯒꯤ ꯄꯔꯦꯡꯀꯣ, ꯗꯨꯀꯥꯟ ꯂꯩꯕꯁꯤꯡꯁꯦ ꯊꯣꯡ ꯂꯣꯏ ꯂꯣꯜꯂꯦ ꯍꯥꯏꯇꯥꯔꯦ꯫ ꯁꯤꯅ ISBT ꯂꯩꯔꯦ꯫ ꯊꯣꯡ ꯂꯣꯏ ꯂꯣꯜꯂꯦ꯫ ꯁꯤꯅꯦ ꯆꯤꯡꯃꯩꯔꯣꯡꯒꯤꯀꯣ, ꯆꯤꯡꯃꯩꯔꯣꯡꯒꯤ ꯗꯨꯀꯥꯟ ꯄꯔꯤꯡ ꯁꯤꯗ ꯂꯩꯔꯦ꯫ ꯊꯣꯡ ꯂꯣꯟ ꯂꯣꯜꯂꯦ꯫ ꯐꯥꯔꯃꯥꯁꯤ ꯑꯃꯅꯤ ꯍꯥꯡꯉꯤ, ꯁꯤꯗꯤ ꯏꯁꯇ꯭ꯔꯤꯠ ꯐꯨꯗꯄꯨꯗꯤ ꯑꯃ ꯍꯥꯡꯉꯤꯀꯣ꯫ ꯁꯤꯗ ꯃꯌꯥꯝ ꯈꯪꯅꯕ ꯕꯇꯔꯐ꯭ꯂꯥꯏ ꯁꯣꯞꯄꯤꯡ ꯃꯣꯜꯒꯗꯣ, ꯍꯥꯏꯗꯤ ꯑꯣꯂꯦꯝꯄꯤꯌꯥ ꯃꯣꯜꯒꯗꯣ ꯊꯣꯡ ꯂꯣꯏ ꯂꯣꯜꯂꯦ꯫ ꯑꯣꯂꯦꯝꯄꯤꯌꯥ ꯃꯣꯜ ꯊꯣꯡ ꯂꯣꯜꯂꯤ꯫ ꯀ꯭ꯂꯤꯅꯤꯛꯅ ꯂꯩꯕꯁꯤꯡ ꯊꯣꯡ ꯂꯣꯜꯂꯤ꯫ ꯗꯨꯀꯥꯟꯗꯤ ꯂꯣꯏꯅꯃꯛ ꯊꯣꯡ ꯂꯣꯜꯂꯦ ꯍꯥꯏꯇꯥꯔꯦꯅꯦꯀꯣ꯫ ꯁꯤꯗ ꯂꯩꯔꯤꯁꯦ ꯃꯌꯥꯝ꯫ ꯒꯥꯔꯤ ꯆꯤꯟꯕꯗꯤ ꯂꯝꯂꯣꯡ ꯂꯣꯝꯅ ꯈꯔ ꯍꯦꯜꯂꯦ ꯍꯥꯏꯇꯥꯏꯌꯦ꯫ ꯁꯣꯝ ꯅꯥꯀꯟꯁꯦ ꯒꯥꯔꯤꯕꯨꯗꯤ ꯈꯔ ꯀꯣꯝꯃꯦ, ꯒꯥꯔꯤ ꯀꯌꯥ ꯂꯥꯛꯄ ꯑꯣꯏꯗꯦ꯫ ꯑꯗꯨꯕꯨ ꯆꯤꯡꯃꯩꯔꯣꯡꯒꯤ ꯈꯣꯡꯅꯥꯡ ꯑꯅꯤ ꯀꯥꯔꯛ ꯍꯥꯏꯅꯕ ꯃꯐꯝ ꯑꯗꯨ ꯒꯥꯔꯤꯒꯤ ꯐꯤꯕꯝ ꯆꯤꯟꯕ꯭ꯔꯥ ꯆꯤꯟꯗꯕ꯭ꯔꯥ ꯍꯥꯏꯗꯣ ꯃꯌꯥꯝ ꯑꯗꯨ ꯑꯃꯨꯛ ꯌꯦꯡꯃꯤꯟꯅꯔꯁꯤ꯫ ꯁꯤꯗꯁꯨ ꯒꯥꯔꯤ ꯈꯔꯗꯤ ꯆꯤꯜꯂꯦ, ꯁꯤꯁꯨ ꯒꯥꯔꯤ ꯑꯗꯨꯝ ꯂꯥꯛꯏ꯫ ꯁꯤꯗ ꯊꯧꯒꯠꯅꯔꯤꯁꯦ, ꯃꯊꯧꯗ ꯊꯧꯒꯠꯅꯔꯤ꯫ ꯂꯝꯕꯤꯁꯦ ꯒ꯭ꯌꯥꯟ ꯇꯥꯗ꯭ꯔꯦ ꯍꯥꯏꯇꯥꯔꯦꯅꯦꯀꯣ꯫ ꯑꯗꯨꯒ ꯁꯣꯝ ꯅꯥꯀꯟꯗ ꯆꯠꯂꯒꯅ ꯑꯩꯈꯣꯏꯒꯤ ꯁꯤꯇꯤ ꯍꯣꯁꯄꯤꯇꯥꯜ ꯂꯩꯖꯔꯦ꯫ ꯁꯤꯇꯤ ꯍꯣꯁꯄꯤꯇꯥꯜ ꯂꯩꯔꯦ꯫ ꯁꯤꯗ ꯄꯔꯦꯡ ꯁꯤꯇꯤ ꯍꯣꯁꯄꯤꯇꯥꯜ ꯃꯃꯥꯡꯒꯤ MBC ꯆꯔꯆ ꯀꯣ, MBC ꯆꯔꯆ ꯂꯩꯖꯔꯦ ꯁꯤ ꯄꯔꯦꯡꯗ꯫ MBC ꯆꯔꯆ ꯂꯩꯔꯦ꯫ ꯑꯗꯩ ꯁꯣꯝꯗꯅ ꯑꯃꯨꯛ ꯆꯥꯡꯈꯨꯜ ꯆꯔꯆ ꯂꯩꯔꯦ꯫ ꯑꯗꯨꯗꯨꯒ ꯍꯧꯖꯤꯛ ꯑꯩꯅ ꯁꯤꯗ ꯌꯧꯖꯔꯤ ꯃꯐꯝꯁꯤꯅ ꯑꯩꯈꯣꯏ MBC ꯆꯔꯆ ꯃꯃꯥꯡꯗ ꯁ꯭ꯇꯣꯜ ꯃꯌꯥꯝ ꯐꯝꯕꯗꯣ ꯉꯁꯤꯗꯤ ꯁꯤꯠ ꯅꯥꯜꯂꯦ, ꯑꯝꯇ ꯐꯝꯗ꯭ꯔꯦ ꯍꯥꯏꯇꯥꯔꯦꯅꯦꯀꯣ꯫ ꯁꯤꯅꯦ꯫ ꯁꯤꯗꯅ ꯋꯥꯔ ꯁꯦꯃꯤꯇ꯭ꯔꯤ ꯂꯩꯔꯦ, ꯃꯣꯗꯔꯟ ꯀꯣꯂꯦꯖ ꯂꯩꯔꯦ꯫ ꯁꯤꯗ ꯆꯤꯡꯃꯩꯔꯣꯡꯒꯤ ꯀꯩꯅꯣ, ꯀꯤꯍꯣꯝꯅꯆꯤꯡꯕ ꯀꯩꯀꯩ ꯌꯣꯟꯐꯝ ꯂꯩꯔꯦ ꯃꯌꯥꯝ꯫ ꯉꯁꯤꯗꯤ ꯀꯩꯝꯇ ꯐꯝꯗ꯭ꯔꯦ ꯍꯥꯏꯇꯥꯔꯦ꯫ ꯒꯥꯔꯤꯁꯨ ꯑꯗꯨꯝ ꯂꯥꯛꯑꯦ꯫ ꯂꯨꯍꯣꯡꯕꯁꯤ ꯁꯤꯗꯁꯨ ꯑꯗꯨꯝ ꯂꯩꯌꯦꯀꯣ꯫ ꯁꯤꯗꯁꯨ ꯂꯨꯍꯣꯡꯕ ꯈꯔ ꯂꯩꯔꯦ꯫ ꯂꯝꯕꯤꯁꯦ ꯏꯀꯣꯏ ꯀꯣꯏꯔꯦ, ꯏꯆꯤꯛ ꯆꯤꯛꯑꯦ꯫ MBC ꯆꯔꯆ ꯃꯅꯨꯡꯗ ꯃꯥꯜꯂꯦ ꯍꯣꯡꯉꯤꯁꯦ, ꯁꯤꯗ ꯂꯩꯔꯤꯁꯦ꯫ ꯂꯨꯍꯣꯡꯕꯁꯦ ꯃꯩꯇꯩꯒ ꯀꯩꯅꯣꯒ ꯍꯣꯡꯉꯤꯔꯥ, ꯇꯥꯡꯈꯨꯜꯒꯔꯥ, ꯀꯩꯅꯣꯒꯔꯥ, ꯑꯗꯨ ꯍꯥꯏ ꯆꯞ ꯆꯥꯕꯤꯗꯤ ꯈꯪꯗ꯭ꯔꯦ꯫ ꯆꯔꯆ ꯃꯅꯨꯡꯗ ꯍꯣꯡꯍꯧꯔꯦ ꯍꯥꯏꯇꯥꯔꯦ꯫ ꯌꯥꯝ ꯐꯖꯅ ꯍꯣꯡꯉꯦ ꯍꯥꯏꯇꯥꯔꯦ꯫ ꯃꯌꯥꯝ, ꯁꯤꯅ ꯃꯔꯤ ꯐꯥꯡꯕꯒꯤꯅꯤ, ꯈꯣꯡꯅꯥꯡꯒꯤ ꯀꯥꯔꯛꯀꯤ ꯈꯣꯡꯅꯥꯡ ꯍꯧꯔꯝꯕꯗꯣ ꯊꯥꯏꯅ, ꯍꯧꯖꯤꯛꯇꯤ ꯂꯩꯈꯤꯗ꯭ꯔꯕ ꯈꯣꯡꯅꯥꯡꯀꯣ, ꯑꯗꯨꯒꯤ ꯖꯒꯥꯗꯨꯅꯦ ꯃꯌꯥꯝ꯫ ꯂꯩꯔꯦ, ꯃꯤꯁꯦ ꯁ꯭ꯋꯥꯏꯗꯗꯤ ꯈꯔ ꯀꯣꯝꯃꯦ꯫ ꯁ꯭ꯋꯥꯏ ꯗꯨꯀꯥꯟ ꯑꯃ ꯑꯅꯤ ꯍꯥꯡꯉꯦ꯫ ꯁꯤꯁꯤꯅ ꯑꯩꯈꯣꯏꯒꯤ ꯃꯅꯤꯄꯨꯔꯒꯤ ꯑꯦꯁꯦꯝꯕ꯭ꯂꯤ ꯍꯣꯜ ꯂꯩꯕꯗꯣ, ꯑꯗꯨꯒꯤ ꯂꯝꯕꯤꯗꯨꯅꯤ꯫ ꯁ꯭ꯋꯥꯏꯁꯤꯗ ꯑꯗꯨꯝ ꯊꯣꯡ ꯂꯣꯜꯂꯦ꯫ ꯗꯨꯀꯥꯟ ꯑꯃ ꯑꯅꯤꯗꯤ ꯍꯥꯡꯉꯤꯀꯣ, ꯍꯥꯡꯗ ꯌꯥꯗꯕꯅꯤꯅ꯫ ꯁꯤꯅꯦ ꯃꯌꯥꯝ꯫ ꯑꯗꯨꯗꯤ ꯃꯌꯥꯝ, ꯑꯩꯒꯤ ꯉꯁꯤꯒꯤ ꯂꯝꯂꯣꯡ ꯇꯨ ꯆꯤꯡꯃꯩꯔꯣꯡ ꯊꯥꯡꯃꯩꯕꯟ ꯑꯦꯁꯦꯝꯕ꯭ꯂꯤ ꯍꯣꯜ ꯐꯥꯎꯒꯤ ꯕꯟꯒꯤ ꯐꯨꯇꯦꯖꯁꯦ ꯃꯌꯥꯝ ꯃꯇꯥꯡ ꯁ꯭ꯋꯥꯏꯗ ꯂꯣꯏꯁꯤꯟꯖꯔꯒꯦ ꯃꯌꯥꯝ꯫ Thank you for watching.